ꯑꯔꯕꯁꯤꯡꯒꯤ ꯃꯈꯣꯏꯒꯤ ꯃꯔꯛꯇ ꯀꯔꯤꯒꯨꯝꯕ ꯋꯥꯊꯣꯛ ꯑꯃ ꯂꯥꯛꯄꯗ ꯀꯔꯤ ꯐꯤꯕꯝꯗ ꯂꯥꯛꯄꯒꯦ ꯍꯥꯏꯕꯗꯨ ꯀꯅꯥꯅ ꯈꯪꯗꯕ ꯂꯩ? ꯐꯨꯔꯨꯞ ꯑꯃꯒꯤ ꯃꯤ ꯑꯃꯅ ꯀꯅꯥꯒꯨꯝꯕ ꯑꯃꯕꯨ ꯍꯥꯠꯄ ꯇꯥꯔꯕꯗꯤ, ꯃꯗꯨꯅ ꯃꯔꯝ ꯑꯣꯏꯔꯒ ꯑꯀꯤꯕ ꯑꯃꯒꯤ ꯁꯛꯇꯝ ꯂꯥꯛꯏ꯫ ꯃꯁꯤꯒꯤ ꯃꯊꯛꯇ ꯀꯔꯤꯒꯨꯝꯕ ꯃꯇꯝꯗꯗꯤ ꯂꯥꯟ ꯊꯣꯛꯅꯕꯒꯤ ꯐꯤꯕꯝ ꯐꯥꯎꯕ ꯑꯣꯏꯔꯛꯏ꯫ ꯑꯃꯒ ꯑꯃꯒ ꯍꯥꯠꯅꯔꯛꯄꯗꯨꯅ ꯏꯒꯤ ꯏꯆꯦꯜ ꯆꯦꯟꯕ ꯍꯧꯔꯛꯏ꯫ ꯑꯁꯨꯝ ꯇꯧꯗꯨꯅ ꯃꯁꯤꯒꯤ ꯍꯥꯠꯅ ꯁꯨꯅꯕ ꯑꯁꯤ ꯑꯗꯨꯝ ꯆꯠꯊꯗꯨꯅ ꯂꯩꯕꯗꯨꯅ ꯆꯍꯤ ꯀꯌꯥ ꯀꯌꯥ ꯁꯥꯡꯊꯗꯨꯅ ꯂꯩꯈꯤꯕꯁꯨ ꯌꯥꯎꯏ꯫ ꯐꯨꯔꯨꯞ ꯑꯃꯒ ꯐꯨꯔꯨꯞ ꯑꯃꯒ ꯍꯥꯠꯇꯣꯛꯅꯔꯛꯏ꯫ ꯌꯨꯝꯅꯥꯛ ꯑꯃꯒ ꯌꯨꯝꯅꯥꯛ ꯑꯃꯒ ꯍꯥꯠꯅꯗꯨꯅ ꯂꯣꯏꯁꯤꯜꯂꯛꯂꯕ ꯐꯥꯎꯕꯗ ꯍꯥꯠꯇꯣꯛꯅꯕ ꯂꯦꯞꯂꯝꯗꯦ꯫ ꯑꯔꯕ ꯍꯥꯏꯔꯤꯕ ꯂꯝ ꯑꯁꯤꯗ ꯏꯕ ꯄꯥꯕ ꯇꯝꯕꯒꯤ ꯆꯠꯅꯕꯤ ꯂꯩꯔꯝꯗꯦ꯫ ꯑꯗꯨꯕꯨ ꯃꯈꯣꯏꯒꯤ ꯃꯤ ꯑꯃ ꯍꯥꯠꯈꯤꯕꯒꯤ ꯃꯃꯤꯡ ꯑꯗꯨꯗꯤ ꯃꯈꯣꯏꯒꯤ ꯆꯔꯣꯟ ꯁꯨꯔꯣꯟꯒꯤ ꯑꯉꯥꯡꯁꯤꯡꯗ ꯆꯤꯟꯐꯥ ꯄꯨꯍꯟꯈꯤ꯫ ꯃꯁꯤꯒꯤ ꯃꯔꯝꯗꯤ ꯑꯉꯥꯡ ꯑꯗꯨꯅ ꯆꯥꯎꯔꯛꯂꯕ ꯃꯇꯨꯡꯗ ꯂꯃꯟ ꯁꯤꯡꯕ ꯉꯝꯅꯕꯒꯤꯗꯃꯛꯇꯅꯤ꯫ ꯗꯥꯍꯤꯁ ꯑꯃꯁꯨꯡ ꯕꯥꯁꯨꯁ ꯑꯅꯤꯒꯤ ꯊꯦꯡꯅꯈꯤꯕ ꯂꯥꯟꯐꯝꯒꯤ ꯋꯥꯊꯣꯛ ꯀꯅꯥꯅ ꯈꯪꯗꯕ ꯂꯩꯇꯦ꯫ ꯆꯍꯤ 40 ꯂꯥꯟ ꯁꯣꯛꯅꯈꯤ, ꯑꯗꯨꯒ ꯃꯤ ꯂꯤꯁꯤꯡ ꯂꯥꯈ ꯀꯌꯥ ꯃꯈꯣꯏꯒꯤ ꯃꯃꯤꯠ ꯃꯃꯥꯡꯗ ꯁꯤꯈꯤ꯫ ꯃꯗꯨꯁꯨ ꯑꯁꯤꯒꯨꯝꯕ ꯊꯧꯗꯣꯛ ꯑꯁꯤꯗꯒꯤ ꯍꯧꯈꯤꯕꯅꯤ꯫ ꯔꯖꯕꯀꯤ ꯍꯤꯖꯔꯤ 2ꯗ ꯊꯣꯛꯈꯤꯕ ꯋꯥꯊꯣꯛꯅꯤ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯅꯈ꯭ꯂꯥ ꯍꯥꯏꯔꯤꯕ ꯃꯐꯝ ꯑꯁꯤꯗ ꯀꯨꯔꯦꯁꯅ ꯀꯔꯤ ꯀꯔꯤ ꯇꯧꯔꯤ ꯍꯥꯏꯕꯁꯤ ꯈꯪꯗꯣꯛꯅꯕꯒꯤꯗꯃꯛ ꯃꯤ 12ꯅ ꯁꯥꯕ ꯈꯣꯡꯕꯨ ꯑꯃ ꯃꯐꯝ ꯑꯗꯨꯗ ꯂꯩꯅꯕ ꯊꯥꯔꯝꯃꯤ꯫ ꯃꯥꯏꯀꯩ ꯑꯗꯣꯝꯗ ꯀꯨꯔꯦꯁꯀꯤ ꯃꯤ ꯈꯔ ꯂꯥꯛꯄ ꯎꯔꯝꯃꯤ꯫ ꯃꯈꯣꯏꯅ ꯃꯈꯣꯏꯒꯤ ꯄꯣꯠ ꯆꯩ ꯈꯨꯗꯤꯡꯃꯛ ꯃꯨꯜꯂꯝꯃꯤ꯫ ꯃꯈꯣꯏꯁꯤꯡ ꯑꯗꯨꯒꯤ ꯃꯅꯨꯡꯗ ꯃꯤ ꯑꯃꯗꯤ ꯍꯥꯠꯂꯝꯃꯤ, ꯑꯗꯨꯒ ꯑꯅꯤꯅ ꯐꯥꯔꯝꯃꯤ꯫ ꯁꯤꯔꯤꯕ ꯃꯤ ꯑꯗꯨ ꯑꯃꯔꯒꯤ ꯃꯆꯥꯅꯨꯄꯥ ꯍꯖꯥꯔꯃꯤꯅꯤ꯫ ꯊꯧꯗꯣꯛ ꯑꯁꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯇꯥꯕꯗ ꯌꯥꯝꯅ ꯁꯥꯎꯔꯝꯃꯤ꯫ ꯑꯗꯨꯒ ꯍꯥꯏꯔꯛꯏ, "ꯑꯩꯅ ꯅꯈꯣꯏꯕꯨ ꯑꯁꯨꯝꯅ ꯍꯥꯏꯅ ꯇꯧꯅꯕꯒꯤꯗꯃꯛꯇ ꯊꯥꯕꯗꯤ ꯅꯠꯇꯦ꯫" ꯊꯧꯗꯣꯛ ꯑꯁꯤꯒꯤ ꯄꯥꯎ ꯀꯨꯔꯦꯁꯅ ꯐꯪꯕ ꯃꯇꯝꯗ ꯁꯥꯎꯃꯟꯕꯗꯒꯤ ꯈꯥꯡꯕ ꯉꯝꯈꯤꯗꯦ, ꯑꯗꯨꯒ ꯂꯃꯟꯒꯤꯗꯃꯛ ꯑꯉꯥꯎ ꯑꯐꯩꯒꯨꯝꯈꯤ꯫ ꯍꯧꯖꯤꯛ ꯃꯈꯣꯏ ꯑꯍꯤꯡ ꯅꯨꯡꯊꯤꯜ ꯈꯥꯏꯗꯅ ꯂꯥꯟꯗꯥꯅꯕꯒꯤ ꯃꯇꯝ ꯉꯥꯏꯈꯤ꯫ ꯖꯝꯖꯝꯅ ꯂꯥꯎꯔꯛꯄꯗ ꯁꯣꯛꯇꯨꯅ ꯂꯩꯔꯤꯉꯩꯗ ꯑꯃꯨꯛꯀ ꯃꯩꯅ ꯆꯨꯈꯠꯂꯛꯄꯒꯨꯝ ꯆꯥꯛꯈꯠꯂꯝꯃꯤ꯫ ꯃꯈꯣꯏꯒꯤ ꯂꯥꯟ ꯊꯦꯡꯅꯅꯕꯒꯤ ꯊꯧꯅꯥ ꯑꯃꯨꯛꯀ ꯍꯦꯟꯒꯠꯂꯛꯈꯤ꯫ ꯃꯔꯝ ꯑꯗꯨꯅ ꯆꯞ ꯆꯥꯅ ꯂꯥꯟꯒꯤ ꯊꯧꯔꯥꯡ ꯂꯥꯡꯕ ꯍꯧꯈꯤ꯫ ꯌꯥꯝꯅ ꯊꯨꯅ ꯃꯊꯧꯅꯥ ꯂꯩꯕ ꯂꯥꯟꯃꯤꯁꯤꯡꯕꯨ ꯄꯨꯟꯁꯤꯟꯕ ꯍꯧꯈꯤ꯫ ꯎꯠ ꯁꯒꯣꯜꯁꯤꯡꯒꯤ ꯁꯦꯝ ꯁꯥꯈꯤ꯫ ꯃꯈꯣꯏ ꯈꯨꯗꯤꯡꯃꯛ ꯃꯁꯥ ꯃꯁꯥꯒꯤ ꯊꯧꯔꯥꯡꯗ ꯆꯤꯟꯖꯈꯤ꯫ ꯌꯦꯡꯈꯤꯕ ꯈꯨꯗꯤꯡꯃꯛꯇ ꯑꯁꯥꯎꯕꯒꯤ ꯑꯁꯥꯎꯕ ꯈꯛꯇꯅꯤ꯫ ꯃꯨꯍꯝꯃꯗ ꯁꯜꯂꯜꯂꯥꯍꯨ ꯑꯂꯥꯏꯍꯤ ꯋꯥꯁꯜꯂꯝꯒ ꯂꯥꯟ ꯊꯦꯡꯅꯕꯒꯤ ꯃꯩꯆꯥꯛ ꯐꯥꯎꯔꯝꯃꯤ꯫ ꯃꯈꯣꯏ ꯈꯨꯗꯤꯡꯃꯛꯅ ꯊꯨꯅ ꯌꯥꯡꯅ ꯆꯠꯅꯕꯒꯤ ꯊꯧꯔꯥꯡꯈꯤ꯫ ꯆꯠꯄ ꯉꯝꯂꯣꯏꯗꯕꯁꯤꯡ, ꯃꯁꯥ ꯁꯣꯜꯂꯕꯁꯤꯡ ꯑꯗꯨꯅꯁꯨ ꯃꯈꯣꯏꯒꯤ ꯃꯍꯨꯠꯇ ꯃꯤꯅꯦꯛ ꯊꯥꯔꯝꯃꯤ꯫ ꯀꯨꯔꯦꯁꯀꯤ ꯈꯨꯂꯥꯛꯄ ꯈꯨꯗꯤꯡꯃꯛ ꯊꯕꯛ ꯑꯁꯤꯗ ꯆꯤꯟꯖꯈꯤ꯫ ꯈꯣꯡꯆꯠ ꯑꯁꯤꯗ ꯑꯕꯨ ꯂꯍꯕ ꯊꯣꯛꯈꯤꯗꯦ꯫ ꯃꯍꯥꯛꯀꯤ ꯃꯍꯨꯠꯇ ꯗꯤꯔꯍꯝ 4000ꯗ ꯃꯤ ꯑꯃꯕꯨ ꯂꯩꯔꯒ ꯁꯦꯝ ꯁꯥꯔꯒ ꯊꯥꯈꯤ꯫ ꯀꯅꯥꯒꯨꯝꯕ ꯑꯃꯅ ꯆꯠꯇꯕ ꯇꯥꯔꯕꯗꯤ ꯂꯣꯏꯅꯕꯁꯤꯡꯅ ꯄꯥꯡꯗꯕ ꯑꯃꯅꯤ ꯍꯥꯏꯗꯨꯅ ꯅꯣꯛꯅꯩ꯫ "ꯅꯪꯗꯤ ꯅꯨꯄꯤꯅꯤ, ꯏꯃꯨꯡ ꯃꯅꯨꯡꯗ ꯑꯗꯨꯝ ꯂꯩꯍꯧꯔꯣ꯫ ꯃꯗꯨꯗ ꯍꯩꯅꯔꯕꯗꯤ ꯈꯨꯖꯤ ꯁꯤꯒꯗꯕꯇ ꯉꯥꯏꯔꯦ꯫ ꯌꯥꯔꯦ, ꯈꯨꯖꯤ ꯁꯤꯖꯜꯂꯣ꯫" ꯀꯣꯟꯅ ꯊꯪꯗꯗꯤ ꯃꯤ ꯑꯗꯨ ꯏꯀꯥꯏꯃꯟꯕꯗꯒꯤ ꯆꯠꯅꯕꯒꯤ ꯁꯦꯝ ꯁꯥꯖꯩ꯫ ꯃꯈꯣꯏꯁꯤꯡ ꯑꯁꯤꯒꯤ ꯃꯔꯛꯇꯒꯤ ꯃꯈꯣꯏ ꯈꯔꯗꯤ ꯊꯧꯒꯠ ꯋꯥꯍꯩ ꯍꯥꯏꯗꯨꯅ ꯀꯣꯏꯆꯠ ꯆꯠꯂꯤ꯫ ꯃꯈꯣꯏꯁꯤꯡ ꯑꯗꯨꯒꯤ ꯃꯅꯨꯡꯗ ꯁꯥꯍꯤꯜ ꯀꯧꯕ ꯃꯤ ꯑꯃ ꯌꯥꯎꯔꯝꯃꯤ꯫ ꯃꯍꯥꯛꯅ ꯀꯨꯔꯦꯁꯀꯤ ꯃꯤꯁꯤꯡꯗ ꯍꯥꯏ, "ꯃꯥꯏ ꯄꯥꯛꯀꯗꯧꯔꯕꯁꯤꯡꯒꯤ ꯃꯆꯥꯁꯤꯡ, ꯅꯈꯣꯏꯅ ꯃꯁꯤꯕꯨ ꯌꯥꯅꯤꯡꯕ꯭ꯔꯥ? ꯃꯨꯁꯜꯃꯥꯟꯁꯤꯡꯅ ꯑꯩꯈꯣꯏꯒꯤ ꯈꯣꯡꯕꯨꯁꯤꯡꯗꯒꯤ ꯃꯥꯜ ꯆꯥꯡ ꯃꯨꯟꯈꯤꯕ, ꯎꯠ ꯈꯨꯗꯤꯡꯃꯛ ꯂꯥꯛꯈꯤꯕ, ꯅꯈꯣꯏꯅ ꯆꯠꯀꯗꯧꯔꯤꯕ ꯂꯥꯟꯐꯝ ꯑꯁꯤꯗ ꯀꯅꯥꯒꯨꯝꯕ ꯑꯃꯅ ꯃꯥꯜꯒꯤ ꯆꯪꯗꯕ ꯌꯥꯗꯕ ꯂꯩꯔꯒꯗꯤ ꯑꯩꯉꯣꯟꯗ ꯂꯩꯔꯦ, ꯂꯧꯅꯤꯡꯕꯁꯤꯡꯅ ꯂꯧꯕ ꯌꯥꯒꯅꯤ, ꯑꯗꯨꯒ ꯀꯅꯥꯒꯨꯝꯕ ꯑꯃꯅ ꯈꯨꯠꯂꯥꯏ ꯂꯩꯖꯗ꯭ꯔꯒꯗꯤ ꯑꯩꯉꯣꯟꯗ ꯂꯩꯔꯦ, ꯑꯄꯥꯝꯕ ꯂꯧꯕ ꯌꯥꯒꯅꯤ꯫" ꯃꯊꯧꯅꯥ ꯂꯩꯔꯕ ꯃꯈꯣꯏ 950ꯒ ꯀꯣꯟꯅꯅ ꯀꯨꯔꯦꯁ ꯊꯣꯔꯛꯈꯤ, ꯑꯗꯨꯒ ꯁꯒꯣꯜ 100 ꯑꯃꯁꯨꯡ ꯎꯠ 700ꯁꯨ ꯂꯣꯏꯅꯔꯛꯈꯤ꯫ ꯈꯣꯡ ꯂꯥꯟꯃꯤ ꯌꯣꯠꯀꯤ ꯃꯁꯥꯁꯤꯡꯗꯨ ꯄꯨꯝꯌꯣꯝ ꯌꯣꯝꯁꯤꯜꯂꯝꯃꯤ꯫ ꯈꯣꯡ ꯂꯥꯟꯃꯤꯁꯤꯡ ꯌꯣꯠꯀꯤ ꯐꯤꯖꯣꯜꯁꯤꯡꯅ ꯃꯁꯥꯁꯤꯡꯗꯨ ꯄꯨꯝꯌꯣꯝ ꯌꯣꯝꯁꯤꯜꯂꯝꯃꯤ꯫ ꯃꯈꯣꯏꯒꯤ ꯃꯁꯤꯡ 100 ꯁꯨꯈꯤ꯫ ꯏꯁꯩ ꯁꯛꯄꯤꯁꯤꯡꯁꯨ ꯂꯣꯏꯅꯈꯤ꯫ ꯃꯈꯣꯏꯅ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯒꯤ ꯃꯤꯡꯆꯠ ꯊꯤꯅꯕꯒꯤ ꯋꯥꯍꯩꯁꯤꯡ ꯐꯣꯡꯗꯣꯛꯈꯤ, ꯑꯗꯨꯒ ꯂꯥꯟꯃꯤꯁꯤꯡꯒꯤ ꯃꯇꯤꯛ ꯃꯒꯨꯟ ꯊꯥꯒꯠꯈꯤ꯫ ꯌꯦꯛꯅꯕꯒꯤ ꯂꯥꯟꯃꯤ ꯑꯁꯤ ꯆꯥꯎꯊꯣꯛꯅ ꯆꯠꯈꯤ꯫ ꯃꯈꯣꯏ ꯈꯨꯗꯤꯡꯃꯛꯅ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯕꯨ ꯆꯩꯔꯝꯃꯤ, ꯑꯗꯨꯒ ꯁꯥꯎꯃꯟꯕꯗꯒꯤ ꯃꯈꯣꯏꯒꯤ ꯃꯆꯤꯟꯕꯥꯟꯁꯤꯡ ꯆꯤꯛꯂꯝꯃꯤ꯫ ꯃꯈꯣꯏꯒꯤ ꯄꯥꯟꯗꯝꯗꯤ ꯃꯈꯣꯏꯒꯤ ꯈꯣꯡꯕꯨ ꯑꯗꯨ ꯈꯛꯇꯕꯨ ꯀꯜꯂꯒ ꯂꯥꯛꯄ ꯅꯠꯇꯦ, ꯑꯁꯤꯒꯨꯝꯕ ꯊꯣꯛꯍꯜꯂꯤꯕ ꯃꯈꯣꯏ ꯑꯗꯨꯕꯨ ꯃꯇꯝ ꯈꯨꯗꯤꯡꯃꯛꯀꯤ ꯑꯣꯏꯅ ꯅꯝꯊꯔꯒ ꯊꯝꯕꯅꯤ꯫ ꯃꯗꯤꯅꯥꯗ ꯁꯥꯒꯠꯂꯛꯂꯤꯕ ꯀꯥꯡꯕꯨ ꯑꯗꯨꯒꯤ ꯃꯄꯥꯡꯒꯜ ꯊꯨꯗꯦꯛꯄꯅꯤ, ꯃꯔꯝꯗꯤ ꯃꯇꯝ ꯈꯨꯗꯤꯡꯃꯛꯀꯤ ꯑꯣꯏꯅ ꯃꯈꯣꯏꯒꯤ ꯂꯂꯣꯟ ꯏꯇꯤꯛꯀꯤ ꯂꯝꯕꯤꯗ ꯑꯌꯦꯠꯄ ꯂꯥꯛꯇꯕ ꯑꯁꯤꯅꯤ꯫ ꯑꯃꯔꯣꯝꯗ ꯑꯕꯨ ꯁꯨꯐꯤꯌꯥꯟꯅ ꯃꯥꯒꯤ ꯈꯣꯡꯕꯨ ꯑꯗꯨ ꯄꯨꯗꯨꯅ ꯂꯥꯛꯂꯤ꯫ ꯑꯁꯨꯝ ꯂꯥꯛꯄꯗꯨꯅ ꯍꯖꯥꯖ ꯍꯥꯏꯔꯤꯕ ꯃꯐꯝ ꯑꯗꯨ ꯅꯛꯁꯤꯜꯂꯛꯂꯝꯃꯤ꯫ ꯃꯍꯥꯛ ꯀꯤꯕꯁꯨ ꯐꯥꯎꯔꯝꯃꯤ, ꯑꯗꯨꯒ ꯃꯥꯡꯂꯣꯝꯗ ꯃꯨꯁꯜꯃꯥꯟꯁꯤꯡꯒꯤ ꯀꯥꯡꯕꯨ ꯑꯗꯨ ꯊꯦꯡꯅꯒꯗ꯭ꯔꯥ ꯍꯥꯏꯕꯒꯤ ꯃꯤ ꯑꯃ ꯊꯥꯔꯒ ꯄꯥꯎ ꯂꯧꯕ ꯄꯥꯝꯈꯤ꯫ ꯑꯃꯨꯛꯀ ꯖꯝꯖꯝ ꯂꯥꯛꯂꯤꯕ꯭ꯔꯥ ꯍꯥꯏꯕꯗꯨꯁꯨ ꯌꯦꯡꯂꯝꯃꯤ꯫ ꯃꯍꯥꯛꯀꯤ ꯖꯝꯖꯝ ꯂꯥꯛꯂꯝꯂꯒꯅꯤ ꯍꯥꯏꯅ ꯈꯟꯈꯤ꯫ ꯃꯍꯥꯛꯀ ꯂꯣꯏꯅꯅ ꯀꯨꯔꯦꯁꯁꯨ ꯃꯍꯥꯛꯀꯤ ꯃꯇꯦꯡꯒꯤꯗꯃꯛ ꯂꯥꯛꯂꯝꯂꯒꯅꯤ ꯈꯟꯖꯈꯤ, ꯑꯗꯨꯕꯨ ꯀꯅꯥ ꯑꯃꯠꯇ ꯂꯥꯛꯄ ꯎꯈꯤꯗꯦ꯫ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯈꯤ꯫ ꯃꯇꯝ ꯑꯁꯤꯗ ꯕꯗꯔꯒꯤ ꯏꯁꯤꯡ ꯂꯩꯐꯝ ꯑꯗꯨꯗ ꯌꯧꯒꯗꯕ ꯃꯇꯝꯅꯤ꯫ ꯃꯐꯝ ꯑꯗꯨ ꯍꯦꯛ ꯌꯧꯕꯒ ꯎꯠꯁꯤꯡ ꯑꯗꯨ ꯏꯁꯤꯡꯒꯤ ꯃꯥꯏꯀꯩꯗ ꯆꯦꯟꯁꯤꯜꯂꯝꯃꯤ꯫ ꯇꯧꯕꯇꯕꯨ ꯎꯠꯁꯤꯡ ꯑꯗꯨ ꯏꯁꯤꯡꯒꯤ ꯊꯣꯏꯅ ꯑꯋꯥꯠꯄ ꯂꯩꯈꯤꯗꯕꯅꯤ, ꯃꯔꯝꯗꯤ ꯅꯣꯡꯃꯒꯤ ꯃꯃꯥꯡꯗ ꯃꯈꯣꯏ ꯃꯄꯨꯛ ꯊꯟꯅ ꯏꯁꯤꯡ ꯊꯛꯈ꯭ꯔꯕꯅꯤ꯫ ꯂꯥꯛꯂꯤꯕ ꯁꯨꯐꯤꯌꯥꯟꯒꯤ ꯈꯣꯡꯕꯨ ꯑꯗꯨꯅ ꯎꯠꯁꯤꯡꯒꯤ ꯃꯑꯣꯡ ꯑꯗꯨ ꯎꯕꯗ ꯀꯤꯕ ꯐꯥꯎꯔꯝꯃꯤ꯫ ꯃꯈꯣꯏꯅ ꯈꯟꯈꯤ, "ꯎꯠꯁꯤꯡꯅ ꯇꯧꯔꯤꯕ ꯃꯑꯣꯡ ꯑꯁꯤ ꯃꯃꯥꯡꯗꯗꯤ ꯑꯃꯨꯛꯇ ꯑꯁꯨꯝꯅ ꯇꯧꯈꯤꯗ꯭ꯔꯤ꯫ ꯉꯁꯤꯗꯤ ꯇꯧꯔꯤꯕꯁꯤ ꯀꯔꯤꯅꯣ?" ꯅꯨꯃꯤꯗꯥꯡ ꯑꯗꯨ ꯌꯥꯝꯅꯁꯨ ꯃꯝꯂꯝꯃꯤ꯫ ꯌꯦꯡꯈꯤꯕ ꯃꯐꯝ ꯈꯨꯗꯤꯡꯗ ꯌꯥꯝꯅ ꯋꯥꯅ ꯎꯕ ꯉꯝꯈꯤ꯫ ꯃꯁꯤꯅ ꯃꯔꯝ ꯑꯣꯏꯔꯒ ꯃꯈꯣꯏꯒꯤ ꯀꯤꯕꯒꯤ ꯆꯥꯡ ꯑꯃꯨꯛꯀ ꯍꯦꯟꯅ ꯋꯥꯡꯈꯠꯈꯤ꯫ ꯑꯗꯨꯒ ꯃꯈꯣꯏ ꯇꯧꯐꯝ ꯈꯪꯂꯝꯗꯦ꯫ ꯑꯕꯨ ꯁꯨꯐꯤꯌꯥꯟꯅ ꯃꯥꯒꯤ ꯂꯝꯕꯤ ꯍꯣꯡꯂꯝꯃꯤ꯫ ꯃꯨꯁꯜꯃꯥꯟꯁꯤꯡ ꯆꯤꯡꯌꯥꯗ ꯂꯩꯔꯝꯒꯅꯤ ꯍꯥꯏꯅ ꯃꯍꯥꯛꯅ ꯆꯤꯡꯅꯕ ꯄꯣꯛꯈꯤ꯫ ꯃꯍꯥꯛꯅ ꯃꯨꯁꯜꯃꯥꯟꯁꯤꯡ ꯕꯗꯔꯒꯤ ꯃꯅꯥꯛꯇ ꯂꯣꯠꯇꯨꯅ ꯂꯩꯔꯝꯒꯅꯤ ꯍꯥꯏꯅ ꯈꯟꯈꯤ꯫ ꯃꯔꯝ ꯑꯗꯨꯅ ꯃꯍꯥꯛꯅ ꯑꯇꯣꯞꯄ ꯂꯝꯕꯤ ꯑꯃꯗ ꯆꯠꯂꯝꯃꯤ꯫ ꯕꯗꯔꯒꯤ ꯃꯥꯏꯀꯩꯗꯒꯤ ꯍꯟꯗꯣꯔꯛꯂꯒ ꯁꯃꯟꯗꯔꯒꯤ ꯃꯄꯥꯟꯗ ꯆꯠꯄ ꯍꯧꯈꯤ꯫ ꯕꯗꯔ ꯃꯍꯥꯛꯀꯤ ꯑꯣꯏꯔꯣꯝꯗ ꯑꯣꯏꯈꯤ, ꯑꯗꯨꯒ ꯃꯍꯥꯛ ꯃꯀꯥꯒꯤ ꯃꯥꯏꯀꯩꯗ ꯊꯨꯅ ꯌꯥꯡꯅ ꯆꯠꯄ ꯍꯧꯈꯤ꯫ ꯀꯨꯔꯦꯁ ꯃꯀꯥꯗꯒꯤ ꯊꯣꯔꯛꯈ꯭ꯔꯦ꯫ ꯂꯝꯕꯤꯗ ꯏꯁꯤꯡ ꯂꯩꯐꯝ ꯑꯃ ꯍꯦꯛ ꯎꯕꯒ ꯃꯐꯝ ꯑꯗꯨꯗ ꯂꯦꯛꯐꯝ ꯑꯣꯏꯈꯤ꯫ ꯃꯐꯝ ꯑꯗꯨꯗ ꯄꯜꯂꯒ ꯎꯠ ꯂꯦꯜꯂꯤ꯫ ꯃꯈꯣꯏꯁꯨ ꯆꯥꯏ, ꯑꯗꯨꯒ ꯂꯣꯏꯅꯔꯛꯂꯤꯕ ꯃꯈꯣꯏꯗꯁꯨ ꯄꯤꯖꯩ꯫ ꯌꯨ ꯑꯃꯁꯨꯡ ꯀꯕꯥꯕꯀꯤ ꯃꯊꯦꯜ ꯑꯣꯏ꯫ ꯃꯗꯨꯒꯤ ꯃꯇꯨꯡꯗ ꯑꯃꯨꯛꯀ ꯆꯠꯄ ꯍꯧꯏ꯫ ꯑꯁꯨꯝ ꯇꯧꯗꯨꯅ ꯆꯥ ꯊꯛꯇꯨꯅ ꯏꯁꯩ ꯅꯣꯡꯌꯥꯏꯒ ꯂꯣꯏꯅꯅ ꯄꯣꯡꯊꯣꯛ ꯆꯥꯎꯊꯣꯛꯅ ꯆꯠꯂꯤꯉꯩꯗ ꯃꯀꯥꯗꯒꯤ ꯃꯤ ꯑꯃ ꯂꯥꯛꯂꯝꯃꯤ꯫ ꯑꯗꯨꯒ ꯃꯍꯥꯛꯅ ꯍꯥꯏꯔꯛꯏ, "ꯏꯆꯤꯟ ꯏꯅꯥꯎꯁꯤꯡ, ꯃꯀꯥꯗ ꯍꯜꯂꯁꯤ꯫ ꯑꯩꯈꯣꯏꯒꯤ ꯁꯨꯐꯤꯌꯥꯟꯒꯤ ꯈꯣꯡꯕꯨ ꯑꯗꯨ ꯇꯦꯛꯇ ꯀꯥꯏꯗꯅ ꯌꯧꯔꯛꯈ꯭ꯔꯦ꯫ ꯃꯔꯝ ꯑꯗꯨꯅ ꯍꯟꯈꯤꯕꯅ ꯑꯐꯕ ꯑꯣꯏꯒꯅꯤ꯫ ꯃꯗꯤꯅꯥꯗ ꯂꯩꯕ ꯃꯤꯁꯤꯡꯒ ꯊꯦꯡꯅꯔꯨꯔꯒꯅꯤ ꯍꯥꯏꯕꯗꯨ ꯈꯜꯂꯨꯔꯅꯨ꯫ ꯃꯈꯣꯏꯅ ꯎ ꯌꯥꯟꯕꯒꯨꯝ ꯌꯥꯟꯊꯠꯂꯝꯂꯒ ꯊꯝꯂꯝꯒꯅꯤ꯫ ꯀꯨꯔꯦꯁꯀꯤ ꯏꯆꯤꯟ ꯏꯅꯥꯎꯁꯤꯡ, ꯍꯧꯖꯤꯛ ꯃꯥꯡꯂꯣꯝꯗ ꯆꯪꯁꯤꯜꯂꯅꯨ꯫ ꯈꯣꯡꯕꯨ ꯑꯗꯨ ꯀꯔꯤꯁꯨ ꯇꯧꯗ꯭ꯔꯦ, ꯑꯁꯣꯛ ꯑꯄꯟ ꯌꯥꯎꯗ꯭ꯔꯦ꯫ ꯃꯁꯤꯗꯒꯤ ꯑꯍꯦꯟꯕ ꯀꯔꯤ ꯄꯥꯝꯂꯤ? ꯃꯈꯣꯏꯒꯤ ꯈꯣꯡꯕꯨ ꯑꯗꯨꯕꯨ ꯀꯟꯕ ꯂꯥꯛꯄ ꯅꯠꯇ꯭ꯔꯣ? ꯑꯜꯂꯥꯍ ꯃꯍꯥꯛꯅ ꯀꯟꯕꯤꯔꯦ꯫ ꯃꯤ ꯑꯁꯤꯅ ꯃꯈꯣꯏꯒꯤ ꯐꯅꯅꯕꯒꯤꯗꯃꯛ ꯍꯥꯏꯕꯅꯤ, ꯑꯗꯨꯕꯨ ꯃꯈꯣꯏꯅ ꯍꯥꯏꯔꯤꯕ ꯋꯥꯐꯝ ꯑꯗꯨ ꯌꯥꯔꯝꯗꯦ꯫ ꯃꯈꯣꯏ ꯑꯌꯥꯝꯕꯅ ꯁꯨꯛꯌꯥ ꯌꯥꯈꯤꯗꯦ꯫ ꯕꯅꯤ ꯍꯥꯁꯤꯝꯒꯤ ꯀꯥꯡꯕꯨꯗꯤ ꯍꯥꯏꯔꯤꯕ ꯋꯥꯐꯝ ꯑꯗꯨ ꯈꯪꯕ ꯉꯝꯈꯤ, ꯑꯗꯨꯒ ꯃꯈꯣꯏꯗꯤ ꯍꯟꯕ ꯄꯥꯝꯈꯤ꯫ ꯑꯗꯨꯕꯨ ꯑꯕꯨ ꯖꯍꯜ ꯌꯥꯝꯅ ꯁꯥꯎꯔꯛꯈꯤ꯫ ꯃꯍꯥꯛꯅ ꯍꯥꯏꯔꯛꯏ, "ꯅꯠꯇꯦ, ꯃꯄꯨꯒꯤ ꯋꯥꯁꯛꯂꯒ ꯍꯥꯏꯔꯤꯕꯁꯤꯅꯤ, ꯑꯩꯈꯣꯏ ꯁꯨꯛꯍꯟ ꯍꯜꯂꯣꯏ꯫ ꯑꯩꯈꯣꯏꯅ ꯕꯗꯔ ꯐꯥꯎꯕ ꯆꯠꯀꯅꯤ꯫ ꯕꯗꯔ ꯍꯥꯏꯔꯤꯕ ꯃꯐꯝ ꯑꯁꯤ ꯈꯨꯡꯒꯪ ꯑꯃꯅꯤ꯫ ꯍꯥꯏꯔꯤꯕ ꯃꯐꯝ ꯑꯁꯤꯗ ꯃꯃꯥꯡꯗ ꯆꯍꯤ ꯈꯨꯗꯤꯡꯒꯤ ꯃꯦꯂꯥ ꯇꯧꯗꯨꯅ ꯂꯥꯛꯈꯤꯕ ꯃꯐꯝꯅꯤ꯫ ꯃꯐꯝ ꯑꯁꯤ ꯃꯗꯤꯅꯥ ꯃꯨꯅꯋꯥꯔꯥꯗꯒꯤ ꯃꯥꯏꯜ 80 ꯔꯣꯝ ꯂꯥꯞꯅ ꯂꯩꯕꯅꯤ꯫ ꯍꯟꯅꯅꯕ ꯍꯥꯏꯖꯔꯝꯕ ꯃꯤ ꯑꯗꯨ ꯑꯕꯨ ꯁꯨꯐ꯭ꯌꯥꯟꯒꯤ ꯃꯅꯥꯛꯇ ꯍꯜꯂꯛꯈꯤ꯫ ꯃꯍꯥꯛꯅ ꯊꯧꯗꯣꯛ ꯈꯨꯗꯤꯡꯃꯛ ꯇꯝꯂꯝꯃꯤ꯫ ꯃꯍꯥꯛꯅ ꯊꯦꯡꯅꯔꯛꯄ, ꯎꯔꯛꯄ ꯈꯨꯗꯤꯡꯃꯛ ꯇꯝꯃꯤ꯫ ꯑꯕꯨ ꯁꯨꯐ꯭ꯌꯥꯟꯅ ꯋꯥꯐꯝꯁꯤꯡ ꯑꯁꯤ ꯇꯥꯕꯗ ꯌꯥꯝꯅ ꯅꯨꯡꯉꯥꯏꯖꯈꯤꯗꯦ꯫ ꯏꯈꯪ ꯈꯪꯍꯧꯗꯅ ꯃꯍꯥꯛꯀꯤ ꯃꯆꯤꯟꯗꯒꯤ ꯊꯣꯛꯈꯤ, "ꯑꯣ, ꯑꯩꯒꯤ ꯐꯨꯔꯨꯞ, ꯃꯁꯤ ꯈꯨꯗꯤꯡꯃꯛꯁꯦ ꯑꯕꯨ ꯖꯍꯜꯅ ꯊꯣꯛꯍꯜꯂꯤꯕꯅꯤ꯫ ꯃꯍꯥꯛꯅ ꯍꯜꯂꯛꯅꯕꯒꯤ ꯋꯥꯐꯝꯕꯨ ꯌꯥꯈꯤꯗꯕ ꯃꯔꯝꯗꯤ ꯉꯁꯤ ꯃꯍꯥꯛꯅ ꯃꯐꯝ ꯑꯗꯨꯒꯤ ꯂꯤꯗꯔ ꯑꯃ ꯑꯣꯏꯈꯤꯕꯅꯅꯤ꯫ ꯃꯍꯥꯛꯅ ꯂꯣꯏꯅꯕꯁꯤꯡꯗ ꯇꯧꯈ꯭ꯔꯤꯕꯗꯨ ꯑꯐꯕ ꯅꯠꯇꯦ꯫ ꯃꯍꯥꯛ ꯃꯁꯥ ꯃꯇꯣꯝꯇꯅ ꯋꯥꯔꯦꯞ ꯑꯁꯤ ꯂꯧꯈꯤꯕꯅꯤ꯫ ꯑꯐꯕ ꯑꯣꯏꯕ ꯌꯥꯕꯅꯤ, ꯑꯗꯨꯕꯨ ꯃꯍꯥꯛꯅ ꯂꯩꯊꯣꯛꯈꯤꯕꯅꯤ꯫ ꯑꯇꯣꯞꯄꯒꯤ ꯋꯥ ꯇꯥꯗꯕ ꯍꯥꯏꯕꯁꯤ ꯑꯐꯕ ꯅꯠꯇꯦ꯫ ꯃꯁꯤꯗꯒꯤ ꯊꯣꯔꯛꯀꯗꯕ ꯃꯍꯩ ꯑꯗꯨ ꯃꯥꯡꯖꯕ ꯑꯃꯁꯨꯡ ꯃꯥꯡ ꯇꯥꯛꯄ ꯈꯛꯇꯅꯤ꯫"